ꯑꯩꯈꯣꯏꯁꯦ ꯀꯅꯥꯅ ꯀꯟꯕꯤꯗꯣꯏꯒꯦ ꯍꯥꯏꯕ ꯀ꯭ꯋꯦꯁꯆꯟ ꯑꯩꯈꯣꯏ ꯂꯥꯛꯈ꯭ꯔꯦꯕ꯫ ꯑꯩꯈꯣꯏꯁꯤ ꯍꯧꯖꯤꯛꯇꯤ ꯀꯩꯗꯧꯔꯒꯦꯕ? ꯑꯩꯈꯣꯏꯒꯤ ꯑꯣꯏꯕ, ꯑꯩꯈꯣꯏꯅ ꯚꯣꯠ ꯄꯤꯔ ꯀꯥꯍꯟꯈꯤꯕ ꯑꯗꯨꯒꯨꯝꯕ MLAꯁꯤꯡꯗꯣ, ꯃꯗꯨꯅ ꯑꯩꯈꯣꯏꯒꯤ ꯊꯋꯥꯏ ꯂꯟ ꯊꯨꯝ ꯆꯥꯎꯈꯠ ꯊꯧꯔꯥꯡꯗ ꯀꯟꯕꯤꯒꯅꯤ ꯍꯥꯏꯕꯁꯦ ꯍꯧꯖꯤꯛ ꯎꯔꯛꯇ꯭ꯔꯦꯕ꯫ ꯃꯣꯏꯅ ꯑꯃꯨꯛ ꯀꯔꯤ ꯍꯥꯏꯔꯦ? ꯚꯣꯠ ꯀꯥꯕꯤꯈꯤꯕꯁꯤꯡ ꯀꯔꯤ ꯍꯥꯏꯔꯒꯦꯕꯨ, ꯁꯦꯟꯇꯔꯒꯤ ꯂꯨꯆꯤꯡꯕꯁꯤꯡꯅ ꯑꯩꯈꯣꯏ ꯀꯟꯕꯤꯒꯗꯧꯅꯦ ꯍꯥꯏꯒꯠꯂꯛꯑꯦꯕꯀꯣ꯫ ꯁꯦꯟꯇꯔꯒꯤ ꯂꯨꯆꯤꯡ, ꯑꯗꯨꯗꯤ ꯑꯥꯒꯤ ꯂꯩꯔꯤꯕ ꯗꯦꯜꯂꯤꯒꯤ ꯍꯣꯝ ꯃꯤꯅꯤꯁꯇꯔꯅ, ꯑꯥꯒꯤ ꯂꯩꯔꯤꯕ ꯗꯦꯜꯂꯤꯒꯤ ꯂꯨꯆꯤꯡꯕꯁꯤꯡꯗꯨꯅ ꯂꯥꯛꯑꯒ ꯃꯣꯏ ꯚꯣꯠ ꯄꯤꯔ ꯀꯥꯍꯟꯕꯗꯤ ꯅꯠꯇꯦꯗꯅ, ꯀꯣ꯫ ꯃꯣꯏꯕꯨ ꯚꯣꯠ ꯄꯤꯔ ꯀꯥꯍꯜꯂꯤꯕ ꯄ꯭ꯔꯖꯥꯁꯤꯡꯗꯨ ꯀꯃꯥꯏꯅ ꯀꯟꯒꯗꯒꯦ? ꯃꯣꯏꯕꯨ ꯚꯣꯠ ꯄꯤꯔ ꯀꯥꯍꯜꯂꯛꯏꯕ ꯑꯗꯨꯒꯨꯝꯕ ꯄ꯭ꯔꯖꯥꯁꯤꯡꯗꯨ ꯀꯃꯥꯏꯅ ꯅꯨꯡꯉꯥꯏꯍꯟꯒꯗꯒꯦ? ꯑꯗꯨ ꯈꯟꯗꯗꯅ ꯃꯣꯏꯅ ꯑꯃꯨꯛ ꯀꯔꯤ ꯍꯥꯏꯔꯦ? ꯑꯥꯒꯤ ꯀꯥꯡꯕꯨꯗꯣ, ꯑꯩꯈꯣꯏ ꯃꯅꯤꯄꯨꯔꯒꯤ ꯑꯣꯏꯅ ꯌꯥꯝꯕ ꯌꯥꯝꯗꯕ ꯆꯥꯛꯊꯨꯡ ꯈꯔꯗꯤ ꯄꯤꯔꯤꯗꯅ, ꯆꯥꯛꯊꯨꯡ ꯈꯔꯗꯨ ꯑꯩꯈꯣꯏ ꯀꯥꯏ ꯊꯝꯃꯒꯦ, ꯀꯥꯏ ꯊꯝꯃꯒꯦ ꯀ꯭ꯋꯦꯁꯆꯟ ꯑꯃ ꯂꯥꯛꯈ꯭ꯔꯦꯕꯀꯣ꯫ ꯍꯣꯁ, ꯑꯗꯨꯅ ꯂꯩꯔꯤꯕ ꯃꯌꯥꯝꯁꯤ ꯑꯩꯈꯣꯏ ꯀꯟꯅ ꯍꯥꯏꯅꯤꯡꯗꯦ, ꯀꯟꯅ ꯍꯥꯏꯅꯤꯡꯗ꯭ꯔꯦ꯫ ꯑꯩꯈꯣꯏ ꯍꯥꯏꯖꯅꯤꯡꯉꯤꯁꯤ ꯑꯗꯨꯅ ꯑꯐꯕ ꯃꯅꯤꯄꯨꯔ ꯑꯃ, ꯑꯐꯕ ꯈꯨꯟꯅꯥꯏ ꯑꯃ, ꯑꯐꯕ ꯃꯤꯔꯣꯟ ꯑꯃ, ꯑꯐꯕ ꯁꯃꯥꯖ ꯑꯃ, ꯑꯐꯕ ꯇꯨꯡꯒꯤ ꯃꯤꯔꯣꯟ ꯑꯃꯒꯤꯗꯃꯛ ꯑꯩꯈꯣꯏ ꯉꯁꯤꯒꯤ ꯏꯃꯥꯁꯤꯡꯅ ꯂꯧꯔꯤꯕ ꯊꯧꯗꯥꯡꯁꯦ, ꯍꯧꯈꯤꯕ ꯏꯃꯥꯁꯤꯡꯅ ꯂꯧꯔꯝꯕ ꯊꯧꯗꯥꯡꯗꯣ ꯂꯧꯕꯤꯔꯀꯥꯟꯗ, ꯑꯦꯅꯤ ꯄꯣꯂꯤꯇꯤꯀꯦꯜ ꯐꯤꯜꯗ ꯑꯣꯏꯔꯣ, ꯆꯪ ꯆꯪ ꯂꯥꯎꯕ, ꯂꯩꯕꯥꯛꯀꯤ ꯈꯟꯒꯗꯧꯕ, ꯖꯥꯇꯤ ꯈꯟꯒꯗꯧꯕ, ꯑꯗꯨꯒꯨꯝꯕ ꯃꯁꯥꯒꯤ ꯈꯟꯗꯕ ꯖꯥꯇꯤꯒꯤ ꯑꯗꯤ ꯍꯤꯡꯃꯤꯟꯅꯔꯤꯕ ꯐꯨꯔꯨꯞ ꯃꯌꯥꯝꯁꯤꯒꯤ ꯑꯣꯏꯕ ꯑꯗꯨꯒꯨꯝꯕ ꯑꯐꯕ ꯃꯅꯤꯄꯨꯔ ꯑꯃ ꯄꯨꯔꯛꯄ ꯉꯝꯒꯗꯧꯕ ꯑꯗꯨꯒꯨꯝꯕ ꯃꯤꯔꯣꯟ ꯑꯃ, ꯃꯅꯤꯄꯨꯔ ꯑꯃ ꯑꯩꯈꯣꯏ ꯁꯦꯝꯕ ꯃꯇꯝ ꯑꯣꯏꯔꯦ ꯍꯥꯏꯐꯝꯁꯦ ꯑꯩ ꯁꯨꯃꯥꯏꯅ ꯊꯝꯖꯒꯦ꯫ ꯑꯗꯨꯅ ꯃꯣꯏꯅ, ꯃꯤꯑꯣꯏ ꯈꯔꯅ ꯌꯦꯡꯉꯤꯁꯦ, ꯇꯨꯡꯒꯤ ꯏꯂꯦꯛꯁꯟ ꯑꯃꯒꯤꯗꯃꯛ, ꯇꯨꯡꯒꯤ ꯑꯁꯥ ꯑꯃꯒꯤꯗꯃꯛ ꯅꯠꯇꯦ, ꯇꯨꯡ ꯃꯁꯥ ꯃꯁꯥ ꯚꯣꯠ ꯀꯥꯔꯒ ꯂꯣꯏꯔꯦ ꯈꯟꯕ ꯑꯗꯨꯒꯨꯝꯕ ꯃꯤꯑꯣꯏ ꯈꯔꯅ, ꯃꯁꯤꯡ ꯌꯥꯝꯕ ꯃꯤꯑꯣꯏ ꯈꯔꯒꯤ ꯑꯣꯏꯕ ꯀꯣꯛꯇ ꯑꯩꯈꯣꯏ ꯆꯨꯔ ꯂꯩꯕꯗꯨꯅ ꯉꯁꯤꯗꯤ ꯃꯅꯤꯄꯨꯔ ꯋꯥꯕꯅꯦ ꯍꯥꯏꯕꯁꯦ ꯁꯨꯃꯥꯏꯅ ꯊꯝꯖꯒꯦ, ꯍꯣꯁ꯫